ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯂꯩꯉꯥꯛꯇ ꯃꯤꯌꯥꯝꯅ ꯊꯥꯖꯕ ꯃꯥꯡꯈ꯭ꯔꯕꯗꯤ ꯄꯨꯝꯅꯃꯛ ꯑꯔꯦꯝꯕꯗ ꯇꯥꯒꯅꯤ꯫ ꯂꯤꯡꯂꯤꯕ ꯂꯩꯉꯥꯛꯁꯤ ꯄꯥꯔꯂꯤꯌꯥꯃꯦꯟꯇꯔꯤ ꯐꯣꯔꯝ ꯑꯣꯐ ꯒꯚꯔꯟꯃꯦꯟꯠꯅꯤ, ꯗꯦꯃꯣꯀ꯭ꯔꯦꯁꯤꯅꯤ꯫ ꯃꯤꯌꯥꯝꯅ ꯊꯥꯖꯕ ꯃꯈꯣꯏꯒꯤ ꯃꯤꯍꯨꯠꯁꯤꯡꯅ ꯃꯤꯌꯥꯝꯒꯤ ꯂꯩꯉꯥꯛꯂꯣꯜ ꯄꯥꯏꯕꯅꯤ꯫ ꯂꯩꯉꯥꯛꯂꯣꯜ ꯑꯁꯤ ꯃꯤꯌꯥꯝꯅꯤ, ꯃꯤꯌꯥꯝꯒꯤꯗꯃꯛꯇꯅꯤ꯫ ꯏꯁꯝ ꯁꯝꯕꯗ ꯂꯩꯉꯥꯛ ꯑꯃꯁꯨꯡ ꯃꯤꯌꯥꯝ ꯈꯥꯏꯗꯣꯛꯅꯕ ꯌꯥꯗ꯭ꯔꯕ ꯃꯁꯥꯒꯤ ꯃꯁꯥ ꯑꯃꯈꯛꯇꯅꯤ꯫ ꯑꯅꯤꯁꯤ ꯁꯦꯠꯇꯣꯛ ꯈꯥꯏꯗꯣꯛꯅꯕ ꯌꯥꯗꯕꯒꯤ ꯍꯧꯅꯕ ꯂꯩꯉꯥꯛ ꯑꯃꯁꯨꯡ ꯃꯤꯌꯥꯝꯒꯤ ꯃꯔꯛꯇ ꯑꯆꯦꯠꯄ ꯊꯥꯖꯅꯕ ꯂꯩꯒꯗꯕꯅꯤ꯫ ꯃꯤꯌꯥꯝꯅꯁꯨ ꯂꯩꯉꯥꯛꯅꯁꯨ ꯊꯥꯖꯕꯒ ꯂꯣꯏꯅꯅ ꯃꯈꯣꯏꯒꯤꯗꯃꯛꯇ ꯂꯩꯉꯥꯛꯅ ꯄꯥꯏꯈꯠꯂꯛꯄ ꯊꯕꯛ ꯊꯧꯔꯝꯁꯤꯡ ꯃꯥꯏ ꯄꯥꯛꯍꯟꯕꯒ ꯂꯣꯏꯅꯅ ꯃꯗꯨꯒꯤ ꯀꯥꯟꯅꯕꯁꯨ ꯂꯧꯒꯗꯕꯅꯤ꯫ ꯐꯤꯕꯝꯁꯤꯗ ꯌꯧꯔꯛꯍꯟꯕ ꯉꯝꯂꯒꯗꯤ ꯂꯩꯉꯥꯛꯇꯨ ꯑꯐꯕ ꯑꯃꯁꯨꯡ ꯃꯥꯏ ꯄꯥꯛꯄ ꯂꯩꯉꯥꯛ ꯑꯃ ꯑꯣꯏꯒꯅꯤ꯫ ꯃꯔꯝ ꯑꯁꯤꯅ ꯂꯩꯉꯥꯛ ꯑꯃꯁꯨꯡ ꯃꯤꯌꯥꯝꯒꯤ ꯃꯔꯛꯇ ꯊꯥꯖꯅꯕ ꯍꯥꯏꯕꯁꯤ ꯂꯩꯒꯗꯕꯅꯤ꯫ ꯑꯗꯨꯕꯨ ꯂꯩꯉꯥꯛꯇ ꯁꯣꯏꯗꯅ ꯂꯩꯒꯗꯕ ꯃꯤꯌꯥꯝꯒꯤ ꯊꯥꯖꯕ ꯑꯁꯤ ꯃꯥꯡꯈꯤꯗꯨꯅ ꯍꯦꯛ ꯍꯦꯛ ꯂꯩꯔꯛꯇꯕ ꯃꯇꯝꯗꯗꯤ ꯂꯩꯉꯥꯛꯅ ꯄꯥꯏꯈꯠꯂꯛꯄ ꯊꯕꯛ ꯊꯧꯔꯝ ꯑꯃꯠꯇ ꯃꯥꯏ ꯄꯥꯛꯇꯦ꯫ ꯃꯤꯌꯥꯝꯅꯁꯨ ꯃꯗꯨꯒꯤ ꯇꯉꯥꯏꯐꯗꯕ ꯀꯥꯟꯅꯕꯁꯤꯡꯗꯨ ꯐꯪꯕ ꯉꯝꯗꯦ꯫ ꯃꯁꯤꯅ ꯂꯩꯉꯥꯛ ꯑꯗꯨꯒꯤ ꯃꯈꯥꯗ ꯂꯩꯔꯤꯕ ꯃꯤꯌꯥꯝ ꯆꯥꯡ ꯐꯪꯅ ꯋꯥꯔꯛꯑꯦ꯫ ꯅꯣꯡꯃꯒꯤ ꯍꯤꯡꯅꯅꯕꯒꯤ ꯄꯨꯟꯁꯤꯗ ꯈꯨꯗꯣꯡꯆꯥꯗꯕ ꯀꯌꯥ ꯃꯥꯌꯣꯛꯅꯔꯛꯑꯦ꯫ ꯑꯗꯨꯕꯨ ꯍꯤꯡꯗꯕꯗꯤ ꯌꯥꯗꯕꯅꯤꯅ ꯆꯥꯅꯕ ꯂꯩꯇꯦ, ꯇꯈꯦꯟ ꯊꯥꯡ ꯍꯥꯏꯕꯗꯨꯒꯤ ꯐꯤꯕꯝꯗ ꯂꯝꯗꯝꯁꯤꯒꯤ ꯂꯣ ꯂꯩꯔꯤ, ꯆꯠꯅꯔꯤ ꯑꯃꯁꯨꯡ ꯂꯣꯕꯨ ꯈꯨꯠꯅ ꯄꯥꯏꯔꯨꯔꯕꯗꯤ ꯃꯗꯨꯒꯤ ꯆꯩꯊꯦꯡ ꯐꯪꯒꯅꯤ ꯈꯪꯅ ꯈꯪꯅ ꯃꯥꯅ ꯃꯥꯅ ꯉꯝꯖꯕ ꯄꯥꯝꯕꯩꯁꯤꯡ ꯄꯨꯊꯣꯛꯅꯗꯨꯅ ꯃꯈꯜ ꯀꯌꯥꯒꯤ ꯊꯧꯑꯣꯡꯁꯤꯡ ꯆꯠꯊꯔꯛꯑꯦ꯫ ꯃꯁꯤꯒꯤ ꯊꯧꯗꯣꯛꯁꯤ ꯉꯁꯤ ꯉꯔꯥꯡ ꯈꯛꯇꯗꯒꯤ ꯅꯠꯇꯦ꯫ ꯃꯅꯤꯄꯨꯔꯗ ꯂꯩꯕꯥꯛꯁꯤꯒꯤ ꯐꯤꯕꯥꯟꯅꯨꯡꯗ ꯑꯣꯛꯇꯣꯕꯔ 15, 1949ꯗꯒꯤ ꯆꯠꯂꯛꯂꯒ ꯄꯥꯔꯠ C state ꯑꯣꯏꯅ ꯂꯩꯔꯤꯉꯩ ꯑꯃꯁꯨꯡ MLA 30 ꯈꯛꯇꯃꯛ ꯂꯩꯕ ꯌꯨꯅꯤꯌꯟ ꯇꯦꯔꯤꯇꯣꯔꯤ ꯑꯣꯏꯅ ꯂꯩꯔꯤꯉꯩꯗꯗꯤ ꯑꯁꯤꯒꯨꯝꯕ ꯊꯧꯗꯣꯛꯁꯤ ꯇꯣꯏꯅ ꯃꯥꯌꯣꯛꯅꯈꯤꯗꯦ꯫ ꯑꯗꯨꯕꯨ ꯖꯅꯋꯥꯔꯤ 21, 1991ꯗ ꯃꯅꯤꯄꯨꯔꯅ ꯃꯄꯨꯡ ꯐꯥꯅ ꯁ꯭ꯇꯦꯠ ꯑꯃ ꯑꯣꯏꯔꯛꯂꯕ ꯃꯇꯨꯡꯗꯗꯤ ꯏꯍꯥꯟ ꯍꯥꯟꯅ ꯀꯨꯝꯖꯥ 1972ꯗ MLA 60ꯒꯤ ꯄꯥꯡꯊꯣꯛꯈꯤꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜ ꯃꯇꯨꯡꯗꯒꯤ ꯃꯊꯪ ꯃꯊꯪ ꯂꯤꯡꯂꯛꯈꯤꯕ ꯂꯩꯉꯥꯛꯁꯤꯡꯗꯗꯤ ꯌꯥꯝꯅ ꯇꯣꯏꯅ ꯊꯦꯡꯅꯔꯛꯂꯦ꯫ ꯃꯃꯥꯡꯒꯤ ꯍꯧꯈ꯭ꯔꯕ ꯂꯩꯉꯥꯛ ꯂꯣꯏꯅꯃꯛ ꯅꯣꯡ ꯇꯥꯔꯒ ꯀꯩꯅꯣ ꯄꯣꯞꯊꯣꯛꯈꯤ ꯍꯥꯏꯕꯗꯧꯅ ꯄꯜꯂꯨꯗ꯭ꯔꯕꯁꯨ, ꯍꯧꯖꯤꯛ BJPꯅ ꯂꯨꯆꯤꯡꯗꯨꯅ ꯂꯩꯉꯥꯛꯂꯤꯕ ꯂꯩꯉꯥꯛ ꯑꯁꯤꯒꯤ ꯍꯦꯛ ꯃꯃꯥꯡꯗ ꯂꯩꯔꯝꯕ ꯀꯣꯡꯒ꯭ꯔꯦꯁ ꯂꯩꯉꯥꯛ ꯑꯗꯨꯈꯛꯇꯃꯛ ꯄꯟꯕꯗ ꯃꯤꯌꯥꯝꯅ ꯁꯣꯏꯗꯅ ꯈꯪꯒꯅꯤ꯫ ꯃꯔꯝꯗꯤ ꯆꯥꯎꯈꯠ ꯊꯧꯔꯥꯡꯒꯤ ꯊꯕꯛ ꯀꯣꯛꯊꯣꯡ ꯑꯃ ꯇꯧꯔꯝꯕ, ꯀꯦꯄꯤꯇꯦꯜ ꯄ꯭ꯔꯣꯖꯦꯛ ꯄꯥꯏꯈꯠꯂꯝꯕ, ꯁ꯭ꯇꯦꯠ ꯑꯃꯁꯨꯡ ꯅꯦꯁꯅꯦꯜ ꯍꯥꯏꯋꯦꯁꯤꯡ ꯄꯥꯛꯊꯣꯛ ꯆꯥꯎꯊꯣꯛꯍꯜꯂꯝꯕ, ꯐ꯭ꯂꯥꯏꯑꯣꯚꯔꯅꯆꯤꯡꯕꯁꯨ ꯁꯥꯒꯠꯂꯝꯕ ꯂꯩꯉꯥꯛ ꯑꯗꯨ ꯇꯥꯔꯝ ꯑꯍꯨꯝꯂꯛꯇꯒꯤ ꯍꯦꯟꯅ ꯊꯧꯒꯥꯏ ꯃꯈꯥ ꯇꯥꯅ ꯄꯨꯅꯅꯕꯒꯤ ꯈꯨꯗꯣꯡꯆꯥꯕ ꯃꯤꯌꯥꯝꯅ ꯄꯤꯔꯛꯈꯤꯗꯦ꯫ ꯃꯥꯔꯆ 4, 2017ꯇ ꯄꯥꯡꯊꯣꯛꯈꯤꯕ 11ꯁꯨꯕ ꯃꯅꯤꯄꯨꯔ ꯁ꯭ꯇꯦꯠ ꯑꯦꯁꯦꯝꯕ꯭ꯂꯤꯒꯤ ꯃꯤꯈꯜ ꯑꯗꯨꯗ ꯂꯣꯡꯅ ꯇꯥꯈꯤ꯫ ꯑꯄꯨꯟꯕ MLA 60ꯒꯤ ꯃꯅꯨꯡꯗ ꯂꯩꯉꯥꯛ ꯈꯨꯠ ꯄꯥꯏꯅꯕꯒꯤ ꯃꯦꯖꯣꯔꯤꯇꯤ ꯌꯧꯅ ꯀꯥꯔꯛꯄ ꯉꯝꯈꯤꯗꯦ꯫ ꯃꯁꯤꯒꯤ ꯃꯔꯨ ꯑꯃꯁꯨꯡ ꯑꯅꯧꯕ ꯂꯩꯉꯥꯛ ꯑꯃ ꯄꯥꯝꯕꯗꯒꯤꯁꯨ ꯑꯣꯏꯔꯝꯕ ꯌꯥꯏ꯫ ꯑꯗꯨꯕꯨ ꯍꯥꯏꯔꯤꯕ ꯃꯔꯝꯁꯤꯡ ꯑꯁꯤꯅ ꯑꯀꯟꯕ ꯏꯆꯦꯜ ꯑꯣꯏꯔꯒ ꯆꯦꯟꯊꯈꯤꯕ ꯉꯝꯈꯤꯕ ꯂꯩꯉꯥꯛ ꯑꯗꯨ ꯂꯩꯉꯥꯛꯇꯨꯗ ꯃꯤꯌꯥꯝꯅ ꯊꯝꯂꯝꯕ ꯊꯥꯖꯕ ꯃꯥꯡꯈꯤꯕꯗꯒꯤꯅꯤ ꯍꯥꯏꯕꯁꯤꯃꯗꯤ ꯄꯨꯝꯆꯨꯝ ꯆꯨꯝꯂꯕ ꯋꯥꯐꯝꯅꯤ꯫ ꯍꯧꯖꯤꯛ ꯂꯩꯔꯤꯕ ꯂꯩꯉꯥꯛꯁꯤꯁꯨ ꯑꯗꯨꯃꯉꯥꯏ ꯄꯥꯡꯊꯣꯛꯀꯗꯕ ꯃꯇꯝ ꯅꯪꯁꯤꯜꯂꯛꯂꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜꯗ ꯃꯤꯌꯥꯝꯅ ꯊꯥꯖꯔꯤ ꯅꯠꯇ꯭ꯔꯒꯅ ꯊꯥꯖꯗ꯭ꯔꯦ ꯍꯥꯏꯕꯁꯤꯒꯤ ꯆꯞ ꯆꯥꯕ ꯉꯥꯅꯤ ꯏꯁꯤꯡꯅꯤ ꯍꯥꯏꯕꯗꯨ ꯁꯪ ꯁꯪ ꯎꯒꯗꯧꯔꯤꯕꯅꯤ꯫ ꯃꯔꯝꯁꯤꯡ ꯑꯁꯤꯅ ꯃꯤꯌꯥꯝꯒꯤ ꯃꯤꯍꯨꯠꯅ ꯁꯦꯝꯖꯅꯕ ꯃꯤꯌꯥꯝꯒꯤ ꯂꯩꯉꯥꯛꯁꯤꯅ ꯃꯤꯌꯥꯝꯒꯤꯗꯃꯛ ꯄꯥꯏꯈꯠꯂꯛꯄ ꯑꯐꯕꯅꯤ ꯍꯥꯏꯔꯤꯕ ꯊꯕꯛ ꯊꯧꯔꯝꯁꯤꯡ ꯃꯤꯌꯥꯝꯗ ꯈꯪꯍꯟꯗꯨꯅ ꯃꯤꯌꯥꯝꯒ ꯄꯨꯟꯅ ꯄꯥꯡꯊꯣꯛꯃꯤꯟꯅꯒꯗꯕꯅꯤ꯫ ꯃꯤꯌꯥꯝꯅꯕꯨ ꯊꯥꯖꯗ꯭ꯔꯕꯗꯤ ꯂꯩꯉꯥꯛꯁꯤꯅ ꯃꯅꯤꯄꯨꯔꯒꯤ ꯂꯝꯕꯤ ꯄꯨꯝꯅꯃꯛ ꯀꯣꯏꯂꯥꯁꯀꯤ ꯃꯍꯨꯠꯇ ꯁꯅꯥꯅ ꯊꯥꯔꯒꯁꯨ ꯃꯤꯌꯥꯝꯅ ꯆꯠꯂꯨ ꯍꯥꯏꯕ ꯌꯥꯔꯛꯂꯣꯏ꯫ ꯃꯤꯌꯥꯝꯅ ꯊꯩꯗꯣꯛꯂꯒ ꯅꯥꯔꯛ ꯃꯣꯡꯁꯣꯡꯗ ꯖꯪꯒꯜꯗ ꯑꯣꯏꯅ ꯆꯠꯈꯤꯅꯤ꯫ ꯃꯔꯝ ꯑꯗꯨꯅ ꯍꯧꯖꯤꯛꯃꯛ ꯃꯥꯌꯣꯛꯅꯔꯤꯕ ꯀꯣꯚꯤꯗ-19ꯒꯤ ꯁꯥꯊꯤꯔꯛꯂꯤꯕ ꯐꯤꯕꯝꯁꯤꯒꯤ ꯃꯇꯥꯡꯗꯁꯨ ꯃꯁꯤꯕꯨ ꯃꯥꯌꯣꯛꯅꯅꯕꯒꯤꯗꯃꯛ ꯂꯩꯉꯥꯛꯅ ꯂꯧꯈꯠꯂꯛꯄ ꯆꯦꯛꯁꯤꯟ ꯊꯧꯔꯥꯡꯁꯤꯡ ꯃꯤꯌꯥꯝ ꯈꯪꯅ ꯃꯤꯌꯥꯝꯒ ꯈꯨꯠꯁꯝꯅꯔꯒ ꯄꯥꯡꯊꯣꯛꯀꯗꯕꯅꯤ꯫ ꯂꯩꯉꯥꯛꯁꯤꯅ ꯃꯥꯏꯀꯩ ꯁꯣꯝꯗ ꯂꯥꯛꯇ꯭ꯔꯦ ꯍꯥꯏꯕ ꯅꯠꯇꯦ, ꯂꯥꯛꯏ, ꯍꯣꯠꯅꯔꯤ, ꯇꯧꯔꯤ꯫ ꯑꯗꯨꯕꯨ ꯀꯣꯟꯖꯦꯡ ꯀꯣꯛꯐꯥꯏꯅ ꯁꯨꯕ ꯌꯥꯕ ꯃꯈꯩ ꯁꯨꯔꯒ ꯃꯅꯪꯒꯜꯗ ꯃꯔꯨꯝ ꯄꯨꯏ ꯍꯥꯏꯕꯒꯤ ꯐꯤꯕꯝꯗ ꯑꯀꯟꯕ ꯆꯦꯛꯁꯤꯟ ꯊꯧꯔꯥꯡꯁꯤꯡ ꯂꯦꯞꯇꯅ ꯂꯧꯈꯠꯂꯛꯂꯒ ꯅꯨꯡꯇꯤꯒꯤ ꯄꯣꯖꯤꯇꯤꯚ ꯀꯦꯁ ꯃꯁꯤꯡ ꯂꯦꯞꯇꯅ ꯍꯦꯟꯒꯠꯂꯛꯂꯤꯕ ꯀꯔꯤꯒꯤꯅꯣ? ꯂꯦꯞꯇꯅꯁꯨ ꯁꯤꯔꯤꯕ ꯀꯔꯤꯒꯤꯅꯣ? ꯃꯁꯤꯗꯤ ꯑꯁꯤꯕꯒꯤ ꯈ꯭ꯌꯥꯠꯇ ꯇꯥꯈ꯭ꯔꯕ ꯃꯤꯑꯣꯏꯁꯤꯡꯗꯨꯅ ꯊꯑꯣꯏꯅ ꯁꯤꯖꯔꯒꯦ ꯍꯥꯏꯗꯨꯅ ꯆꯣꯡꯁꯤꯟꯕꯗꯤ ꯑꯣꯏꯔꯣꯏ꯫ ꯄꯣꯖꯤꯇꯤꯚ ꯑꯣꯏꯅꯤꯡꯕꯁꯨ ꯌꯥꯎꯐꯝ ꯊꯣꯛꯇꯦ, ꯃꯔꯝꯗꯤ ꯃꯤꯌꯥꯝ ꯃꯔꯛꯇ ꯊꯋꯥꯏ ꯃꯥꯡꯅꯤꯡꯕ ꯃꯤꯑꯣꯏꯁꯤꯡ ꯌꯥꯎꯕꯗꯒꯤꯅꯤ ꯍꯥꯏꯔꯨꯕ ꯌꯥꯔꯣꯏ꯫ ꯂꯥꯏꯅꯥ ꯂꯥꯏꯆꯠꯁꯤꯒꯤ ꯃꯇꯥꯡꯗ ꯂꯩꯉꯥꯛꯅ ꯄꯥꯏꯈꯠꯂꯛꯄ ꯊꯕꯛꯁꯤꯡ, ꯊꯥꯡꯂꯛꯄ ꯈꯣꯡꯊꯥꯡ, ꯉꯥꯡꯂꯛꯄ ꯋꯥꯉꯥꯡꯗ ꯃꯤꯌꯥꯝꯅ ꯊꯥꯖꯗ꯭ꯔꯦ꯫ ꯊꯥꯖꯗꯕꯁꯤꯅ ꯃꯔꯝ ꯑꯣꯏꯔꯒ ꯊꯧꯁꯥ ꯋꯥꯁꯥꯅꯔꯛꯇꯕꯗꯒꯤ ꯉꯁꯤꯒꯤ ꯐꯤꯕꯝꯁꯤ ꯌꯧꯔꯛꯄꯅꯤ ꯍꯥꯏꯅꯤꯡꯉꯤ꯫ ꯂꯩꯉꯥꯛꯅ ꯃꯈꯣꯏꯗ ꯂꯩꯐꯝ ꯊꯣꯛꯄ ꯃꯤꯌꯥꯝꯒꯤ ꯊꯥꯖꯕꯗꯨ ꯃꯥꯡꯍꯟꯗꯅꯕ ꯈꯔꯒ ꯍꯦꯟꯅ ꯁꯦꯡꯅ ꯃꯈꯥ ꯇꯥꯕ ꯆꯦꯛꯁꯤꯟ ꯊꯧꯔꯥꯡꯁꯤꯡ ꯄꯥꯏꯈꯠꯍꯟꯅꯤꯡꯉꯤ꯫ ꯂꯥꯏꯆꯠꯁꯤ ꯊꯤꯡꯅꯅꯕ, ꯁꯟꯗꯣꯛꯍꯟꯗꯅꯕ ꯍꯣꯠꯅꯕꯒꯤ ꯊꯕꯛꯁꯤꯡ ꯑꯁꯤꯗꯤ ꯏꯂꯦꯛꯁꯟꯒꯤ ꯀꯦꯝꯄꯦꯟ ꯅꯠꯇꯦ꯫ ꯆꯤꯟꯗ ꯈꯛꯇ ꯇ꯭ꯔꯥꯟꯁꯄꯦꯔꯦꯟꯁꯤ ꯑꯃꯁꯨꯡ ꯑꯦꯀꯥꯎꯟꯇꯦꯕꯤꯂꯤꯇꯤ ꯍꯥꯏꯕ ꯈꯛꯇꯅ ꯌꯥꯔꯣꯏ꯫ ꯑꯇꯣꯞꯄ ꯄꯥꯎ ꯑꯃꯗꯅ, ꯑꯦꯖꯨꯀꯦꯁꯟ ꯑꯃꯗꯤ ꯇ꯭ꯔꯥꯟꯁꯐꯔ ꯄꯣꯂꯤꯁꯤ ꯂꯩꯇꯕꯅ ꯂꯩꯉꯥꯛꯀꯤ ꯃꯍꯩꯂꯣꯏꯁꯪꯁꯤꯡ ꯁꯤꯊꯔꯛꯅꯕꯒꯤ ꯃꯆꯥꯛ ꯑꯣꯏꯔꯦ꯫ ꯆꯍꯤ ꯀꯌꯥꯒꯤ ꯃꯃꯥꯡꯗꯒꯤ ꯃꯅꯤꯄꯨꯔ ꯂꯝꯗꯝ ꯑꯁꯤꯒꯤ ꯑꯣꯏꯖꯕ ꯑꯦꯖꯨꯀꯦꯁꯟ ꯄꯣꯂꯤꯁꯤ ꯑꯃꯗꯤ ꯑꯣꯖꯥꯁꯤꯡꯒꯤ ꯑꯣꯏꯕ ꯇ꯭ꯔꯥꯟꯁꯐꯔ ꯄꯣꯂꯤꯁꯤ ꯂꯩꯇꯕꯅ ꯂꯩꯉꯥꯛꯀꯤ ꯃꯍꯩꯂꯣꯏꯁꯪꯁꯤꯡ ꯅꯣꯡꯃ ꯅꯣꯡꯃꯒꯤ ꯁꯤꯊꯔꯛꯅꯕꯒꯤ ꯑꯆꯧꯕ ꯃꯆꯥꯛ ꯑꯃ ꯑꯣꯏꯍꯜꯂꯦ ꯍꯥꯏꯅ All Kakching Students Union, ꯑꯛꯁꯨꯒꯤ Information and Public Relation Secretary and ꯔꯣꯅꯥꯜꯗꯣꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯗꯨꯅ ꯃꯈꯥ ꯇꯥꯔꯗꯨꯅ ꯍꯥꯏ, ꯍꯧꯖꯤꯛ ꯄꯥꯜꯂꯤꯕ ꯂꯩꯉꯥꯛ ꯑꯁꯤꯅ ꯂꯩꯉꯥꯛꯀꯤ ꯁꯤꯊꯔꯛꯂꯕ ꯁ꯭ꯀꯨꯜꯁꯤꯡꯕꯨ ꯅꯧꯍꯧꯅꯅ ꯍꯤꯡꯒꯠꯍꯟꯕ, ꯁ꯭ꯀꯨꯜ ꯐꯒꯠꯍꯟꯁꯤ ꯃꯤꯁꯟ ꯍꯧꯗꯣꯛꯇꯨꯅ ꯑꯀꯟꯕ ꯃꯑꯣꯡꯗ ꯍꯣꯠꯅꯔꯛꯂꯤ꯫ ꯍꯧꯖꯤꯛ ꯍꯧꯖꯤꯛ ꯀꯣꯚꯤꯗ-19 ꯄꯦꯟꯗꯥꯃꯤꯛ ꯃꯅꯨꯡ ꯑꯁꯤꯗ ꯃꯍꯩꯔꯣꯏ ꯀꯌꯥꯅ ꯃꯍꯩ ꯇꯝꯕ ꯐꯪꯗꯅ ꯂꯩꯔꯤꯉꯩ ꯆꯩꯔꯛ ꯑꯁꯤꯗ ꯃꯃꯥꯡꯊꯛꯇ ꯁꯣꯏꯈꯤꯕ ꯃꯦꯅꯦꯖꯃꯦꯟꯠ ꯀꯌꯥ ꯑꯗꯨ ꯁꯦꯝꯗꯣꯛꯅꯕ ꯍꯣꯠꯅꯕꯒꯤ ꯃꯍꯨꯠꯇ ꯑꯣꯖꯥ ꯀꯌꯥ ꯍꯣꯡꯗꯣꯛ ꯍꯣꯡꯖꯤꯟ ꯇꯧꯔꯛꯂꯤꯕ ꯑꯁꯤ ꯑꯛꯁꯨꯅ ꯑꯉꯛꯄ ꯐꯥꯎꯏ꯫ ꯀꯛꯆꯤꯡ ꯍꯥꯌꯔ ꯁꯦꯀꯦꯟꯗꯔꯤ ꯁ꯭ꯀꯨꯜ ꯑꯁꯤ ꯃꯅꯤꯄꯨꯔꯒꯤ ꯈꯥ ꯃꯥꯏꯀꯩꯗ ꯂꯩꯔꯤꯕ ꯃꯍꯩꯔꯣꯏ ꯈ꯭ꯋꯥꯏꯗꯒꯤ ꯌꯥꯝꯅ ꯂꯩꯕ ꯁ꯭ꯀꯨꯜ ꯑꯃ ꯑꯣꯏꯕꯇ ꯅꯠꯇꯅ ꯆꯤꯡꯅꯕꯗꯤ ꯈꯨꯡꯒꯪꯒꯤ ꯃꯍꯩꯔꯣꯏ ꯀꯌꯥꯅ ꯇꯝꯂꯤꯕ ꯁ꯭ꯀꯨꯜ ꯑꯃꯁꯨꯅꯤ꯫ ꯃꯁꯤꯗꯁꯨ ꯅꯠꯇꯅ ꯁ꯭ꯀꯨꯜ ꯐꯒꯠꯍꯟꯁꯤ ꯃꯤꯁꯟꯒꯤ ꯃꯈꯥꯗ ꯋꯥꯕꯒꯥꯏ ACꯒꯤ ꯑꯣꯏꯅ ꯌꯥꯎꯔꯤꯕ ꯁ꯭ꯀꯨꯜ ꯑꯃꯅꯤ꯫ ꯀꯨꯝꯖꯥ 2019ꯒꯤ ꯃꯦ 31ꯗ ꯀꯃꯤꯁꯅꯔ ꯑꯦꯖꯨꯀꯦꯁꯟ Sꯅ ꯊꯣꯛꯈꯤꯕ ꯑꯣꯔꯗꯔꯗ ꯌꯥꯎꯔꯤꯕ ꯄꯦꯔꯥꯃꯤꯇꯔ Eꯗ ꯁ꯭ꯀꯨꯜꯁꯤꯡꯗ ꯂꯩꯔꯤꯕ ꯑꯣꯖꯥꯁꯤꯡ ꯁ꯭ꯀꯨꯜ ꯑꯗꯨꯃꯛꯇꯗ ꯆꯍꯤ 3 ꯃꯊꯧ ꯇꯧꯒꯗꯕꯅꯤ ꯍꯥꯏꯅ ꯆꯠꯅ ꯀꯥꯡꯂꯣꯟ ꯂꯩꯅ ꯂꯩꯅ ꯀꯔꯤꯒꯤꯗꯃꯛꯇ ꯀꯛꯆꯤꯡ ꯍꯥꯌꯔ ꯁꯦꯀꯦꯟꯗꯔꯤ ꯑꯣꯖꯥ ꯃꯌꯥꯡꯂꯝꯕꯝ ꯕ꯭ꯔꯖꯕꯤꯅꯣꯗ ꯑꯃꯁꯨꯡ ꯈꯦꯇ꯭ꯔꯤꯃꯌꯨꯝ ꯃꯦꯘꯆꯟꯗ꯭ꯔꯕꯨ ꯀꯔꯤꯒꯤ ꯇ꯭ꯔꯥꯟꯁꯐꯔ ꯇꯧꯕꯤꯔꯤꯕꯅꯣ? ꯁ꯭ꯀꯨꯜ ꯑꯁꯤꯗ ꯍꯥꯟꯅꯗꯒꯤ ꯍꯧꯅ ꯁꯣꯁꯤꯌꯣꯂꯣꯖꯤꯒꯤ ꯑꯣꯖꯥ ꯋꯥꯠꯄꯅ ꯈꯦꯇ꯭ꯔꯤꯃꯌꯨꯝ ꯃꯦꯘꯆꯟꯗ꯭ꯔꯕꯨ ꯌꯨꯇꯤꯂꯥꯏꯖ ꯇꯧꯗꯨꯅ ꯂꯩꯔꯤꯕꯅꯤ꯫ ꯂꯣꯏꯅꯅ ꯐꯤꯖꯤꯛꯁ ꯗꯤꯄꯥꯔꯠꯃꯦꯟꯠꯇꯁꯨ ꯑꯣꯖꯥ ꯃꯔꯤ ꯂꯩꯕꯗ ꯑꯣꯖꯥ ꯑꯃꯅ VP ꯑꯣꯏꯈ꯭ꯔꯕꯅꯤꯅ ꯑꯣꯖꯥ ꯑꯍꯨꯝꯅ ꯀ꯭ꯂꯥꯁ 6ꯇꯒꯤ 12 ꯐꯥꯎꯕ ꯃꯦꯅꯦꯖ ꯇꯧꯅꯅꯕ ꯍꯣꯠꯅꯕꯗ ꯑꯔꯨꯕ ꯐꯤꯕꯝ ꯑꯃ ꯑꯣꯏꯗꯨꯅ ꯂꯥꯛꯂꯤꯕꯅꯤ꯫ ꯀꯣ ꯀꯔꯤꯀꯨꯂꯔ ꯑꯦꯛꯇꯤꯚꯤꯇꯤꯁ ꯀꯌꯥꯗꯁꯨ ꯃꯥꯡꯖꯤꯜ ꯊꯥꯔꯤꯕ ꯑꯣꯖꯥ ꯑꯅꯤ ꯑꯁꯤꯕꯨ ꯃꯔꯝ ꯆꯥꯗꯅ ꯇ꯭ꯔꯥꯟꯁꯐꯔ ꯇꯧꯕꯤꯈꯤꯕ ꯑꯁꯤ ꯁ꯭ꯀꯨꯜ ꯐꯒꯠꯍꯟꯁꯤ ꯍꯥꯏꯕꯒꯤ ꯃꯍꯨꯠꯇ ꯁ꯭ꯀꯨꯜ ꯑꯁꯤ ꯃꯨꯊꯠꯂꯒꯦ ꯍꯥꯏꯕꯒ ꯄꯥꯡꯈꯛ ꯑꯣꯏꯔꯦ꯫ ꯍꯧꯖꯤꯛ ꯍꯧꯖꯤꯛ ꯃꯍꯩꯔꯣꯏ ꯄꯨꯟꯅ 600 ꯍꯦꯟꯅ ꯂꯩꯔꯤꯕ ꯁ꯭ꯀꯨꯜ ꯑꯁꯤꯗ ꯑꯣꯖꯥ ꯑꯃꯗꯤ ꯏꯟꯐ꯭ꯔꯥꯁ꯭ꯇ꯭ꯔꯛꯆꯔ ꯀꯌꯥꯒꯤ ꯑꯋꯥꯠ ꯑꯄꯥ ꯃꯌꯥꯝ ꯑꯃ ꯂꯩꯔꯤꯕꯅꯤ꯫ ꯂꯩꯉꯥꯛ ꯑꯁꯤꯅ ꯊꯣꯛꯈꯤꯕ ꯑꯣꯔꯗꯔ ꯑꯃꯕꯨ ꯊꯨꯒꯥꯏꯔꯒ ꯑꯣꯔꯗꯔ ꯑꯃ ꯑꯃꯨꯛ ꯊꯣꯛꯂꯤꯕ ꯑꯁꯤ ꯌꯥꯝꯅꯃꯛ ꯂꯥꯏꯕꯛ ꯊꯤꯕꯅꯤ꯫ ꯃꯔꯝ ꯑꯗꯨꯅ ꯑꯣꯔꯗꯔ ꯑꯁꯤ ꯑꯊꯨꯕ ꯃꯇꯝꯗ ꯀꯛꯄꯤꯗ꯭ꯔꯕꯗꯤ ꯑꯛꯁꯨꯅ ꯁ꯭ꯀꯨꯜ ꯑꯁꯤꯒꯤ ꯃꯍꯩꯔꯣꯏꯁꯤꯡꯒ ꯈꯨꯠꯁꯝꯅꯗꯨꯅ ꯈꯣꯡꯖꯪ ꯀꯌꯥ ꯆꯪꯁꯤꯟꯅꯅꯕ ꯍꯣꯠꯅꯔꯒꯅꯤ꯫ ꯂꯩꯉꯥꯛꯀꯤ ꯑꯁꯨꯛ ꯐꯖꯈ꯭ꯔꯕ ꯁ꯭ꯀꯨꯜ ꯐꯒꯠꯍꯟꯁꯤ ꯃꯤꯁꯟꯕꯨ ꯐꯥꯒꯤ ꯇꯥꯍꯟꯕꯤꯒꯅꯨ ꯍꯥꯏꯅ ꯑꯛꯁꯨꯅ ꯂꯩꯉꯥꯛ ꯑꯃꯗꯤ ꯑꯦꯖꯨꯀꯦꯁꯟ ꯃꯤꯅꯤꯁꯇꯔꯒꯤ ꯃꯐꯝꯗ ꯑꯄꯤꯜ ꯇꯧꯖꯔꯤ ꯍꯥꯏꯅ ꯆꯦꯔꯣꯜ ꯑꯗꯨꯅ ꯃꯈꯥ ꯇꯥꯅ ꯐꯣꯡꯗꯣꯔꯛꯂꯤ꯫ ꯃꯔꯛ ꯑꯁꯤꯗ ꯄꯨꯟꯁꯤꯒꯤ ꯑꯔꯣꯏꯕ ꯈꯣꯡꯆꯠꯇ ꯀꯔꯤ ꯄꯨꯒꯅꯤ? ꯇꯥꯏꯕꯪ ꯃꯤ ꯑꯣꯏꯅ ꯄꯣꯛꯂꯤꯕ ꯃꯤꯑꯣꯏꯕ ꯑꯩꯈꯣꯏꯒꯤ ꯃꯄꯣꯛꯁꯤ ꯈ꯭ꯋꯥꯏꯗꯒꯤ ꯑꯊꯣꯏꯕ ꯃꯄꯣꯛꯅꯤ ꯍꯥꯏꯅꯔꯤꯕꯅꯤ꯫ ꯇꯥꯏꯕꯪ ꯃꯄꯨꯅ ꯐꯥꯎꯕ ꯃꯤꯑꯣꯏꯕꯒꯤ ꯃꯄꯣꯛ ꯑꯣꯏꯖꯒꯦ ꯅꯤꯡꯖꯕꯗ ꯐꯪꯕ ꯉꯝꯗꯦ ꯍꯥꯏꯅꯔꯤꯕꯅꯤ꯫ ꯃꯄꯣꯛ ꯀꯌꯥꯒꯤ ꯂꯛꯇꯒꯤ ꯃꯤꯑꯣꯏ ꯃꯄꯣꯛꯅ ꯈ꯭ꯋꯥꯏꯗꯒꯤ ꯇꯥꯡꯂꯕ ꯃꯤꯑꯣꯏꯕ ꯑꯩꯈꯣꯏꯒꯤ ꯃꯄꯣꯛꯁꯤ ꯑꯃꯨꯛ ꯆꯠꯈ꯭ꯔꯒ ꯑꯃꯨꯛ ꯍꯜꯂꯛꯀꯅꯤ ꯈꯪꯗꯕ ꯃꯄꯣꯛ ꯑꯃꯁꯨ ꯑꯣꯏꯔꯤꯕꯅꯤ꯫ ꯑꯩꯈꯣꯏ ꯃꯤꯑꯣꯏꯕꯗ ꯈ꯭ꯋꯥꯏꯗꯒꯤ ꯀꯟꯕ, ꯈ꯭ꯋꯥꯏꯗꯒꯤ ꯁꯣꯟꯕ ꯊꯧꯅꯥ ꯑꯃꯁꯨ ꯑꯩꯈꯣꯏ ꯃꯤꯑꯣꯏꯕ ꯍꯥꯏꯕꯁꯤꯗ ꯆꯦꯜꯂꯤꯕꯅꯤ꯫ ꯃꯤꯑꯣꯏꯕꯁꯤꯡꯒꯤ ꯃꯔꯛꯇ ꯑꯃꯒ ꯑꯃꯒ ꯀꯌꯥꯗ ꯈꯦꯠꯅꯕ ꯂꯩꯔꯤꯕ, ꯑꯃꯒꯤ ꯑꯄꯥꯝꯕ ꯑꯃꯅ ꯄꯥꯝꯗꯦ, ꯑꯃꯅ ꯀꯞꯂꯤꯉꯩꯗ ꯑꯃꯅ ꯊꯃꯣꯏ ꯄꯦꯟꯅ ꯅꯣꯛꯏ, ꯑꯃꯅ ꯑꯋꯥꯕꯅ ꯈꯝ ꯊꯦꯡꯂꯤꯉꯩꯗ ꯑꯃꯅ ꯅꯨꯡꯉꯥꯏꯕꯅ ꯃꯇꯣꯜ ꯂꯣꯝꯂꯤꯕꯅꯤ꯫ ꯍꯦꯛ ꯅꯣꯡꯉꯥꯟꯕꯗꯒꯤ ꯅꯨꯃꯤꯠ ꯇꯥꯕ ꯐꯥꯎꯕ ꯁꯦꯜ ꯇꯥꯟꯖꯔꯒ ꯅꯨꯡꯉꯥꯏꯖꯕ, ꯑꯍꯤꯡ ꯃꯆꯦꯠ ꯇꯨꯝꯗꯅ ꯃꯆꯥ ꯃꯁꯨꯒꯤꯗꯃꯛ ꯈꯜꯂꯒ ꯍꯤꯡꯖꯕ, ꯃꯤꯒꯤ ꯑꯋꯥꯕ ꯎꯔꯒ ꯂꯩꯊꯣꯛꯇꯨꯅ ꯂꯩꯒꯟꯕ, ꯃꯆꯥ ꯃꯁꯨꯗ ꯐꯔꯒ ꯂꯣꯏꯔꯦ, ꯂꯩꯀꯥꯏꯒꯤ, ꯁꯥꯒꯩꯒꯤ, ꯈꯨꯡꯒꯪꯒꯤ, ꯂꯩꯕꯥꯛꯀꯤ ꯈꯟꯗꯕ, ꯅꯨꯃꯤꯠ ꯈꯨꯗꯤꯡꯒꯤ ꯁꯦꯜ ꯈꯛꯇ ꯂꯥꯏꯔꯤꯛ ꯑꯣꯏꯖꯕ, ꯂꯟ ꯊꯨꯝꯗ ꯀꯂꯛ ꯃꯤꯍꯧꯕ, ꯑꯋꯥ ꯑꯅꯥꯗ ꯂꯩꯇ ꯂꯥꯏꯔꯗ ꯀꯠꯊꯣꯛꯅꯤꯡꯗꯕ, ꯄꯤꯖꯅꯤꯡꯗꯕ, ꯃꯤꯉꯣꯟꯗ ꯄꯤꯊꯣꯛꯄꯒꯤ ꯋꯥ ꯂꯩꯇꯕ, ꯀꯠꯊꯣꯛꯄ ꯍꯥꯏꯕꯗꯨ ꯃꯄꯨꯟꯁꯤꯗ ꯈꯪꯖꯗꯕ ꯃꯤꯑꯣꯏ ꯀꯌꯥꯁꯨ ꯂꯩꯔꯤꯕꯅꯤ꯫ ꯃꯤꯒꯤ ꯑꯋꯥꯡꯕ ꯗꯂꯥꯜ, ꯃꯤꯒꯤ ꯁꯅꯥ ꯂꯨꯄꯥꯒꯤ ꯂꯩꯇꯦꯡ, ꯃꯔꯜ ꯃꯊꯨꯝ ꯀꯌꯥ ꯎꯔꯒ ꯃꯤꯍꯧꯕ, ꯀꯂꯛꯄ, ꯊꯕꯛꯇꯤ ꯁꯨꯅꯤꯡꯗꯕ, ꯋꯥꯗꯅ ꯅꯨꯡꯉꯥꯏꯅꯤꯡꯕ, ꯆꯥꯕꯗ ꯍꯨꯃꯥꯡ ꯇꯥꯖꯒꯦ, ꯁꯨꯕꯗ ꯎꯔꯨꯝ ꯂꯥꯡꯖꯒꯦ, ꯋꯥꯈꯜ ꯀꯌꯥ ꯈꯟꯖꯔꯒ ꯍꯤꯡꯖꯕ, ꯃꯁꯥꯒꯤ ꯃꯥꯒꯤꯗꯃꯛ ꯈꯜꯂꯒ ꯇꯨꯡꯒꯤ ꯄꯨꯟꯁꯤꯒꯤꯗ ꯈꯟꯗꯕ ꯀꯌꯥꯁꯨ ꯑꯩꯈꯣꯏꯒꯤ ꯏꯔꯛꯇ ꯂꯩꯔꯤꯕꯅꯤ꯫ ꯈꯪꯍꯧꯗꯅ ꯃꯌꯨꯝ ꯋꯥꯡꯈꯠꯂꯛꯄ, ꯑꯆꯧ ꯑꯆꯧꯕ ꯂꯧ ꯏꯪꯈꯣꯜꯒꯤ ꯃꯄꯨ ꯑꯣꯏꯔꯛꯄ ꯀꯌꯥꯁꯨ ꯑꯩꯈꯣꯏꯒꯤ ꯏꯔꯛꯇ ꯌꯥꯎꯔꯤꯕꯅꯤ꯫ ꯑꯗꯨꯕꯨ ꯅꯨꯃꯤꯠ ꯈꯨꯗꯤꯡꯒꯤ ꯑꯋꯥꯕꯅ ꯃꯁꯔꯨꯛ ꯑꯣꯏꯖꯗꯨꯅ ꯆꯥꯕ ꯃꯆꯦꯠ, ꯇꯨꯝꯕ ꯃꯆꯦꯠ, ꯀꯔꯤ ꯅꯨꯃꯤꯠꯇ ꯄꯨꯟꯁꯤ ꯄꯨꯔꯅꯤꯃꯥ ꯑꯣꯏꯒꯗꯧꯔꯤꯕꯅꯣ ꯍꯥꯏꯗꯨꯅ ꯈꯟꯖꯗꯨꯅ ꯍꯤꯡꯂꯤꯕ ꯄꯨꯟꯁꯤ ꯀꯌꯥꯁꯨ ꯌꯥꯎꯔꯤꯕꯅꯤ꯫ ꯃꯆꯥ ꯃꯁꯨꯕꯨ ꯂꯨꯅ ꯆꯥꯟꯅ ꯇꯧꯖꯕ, ꯀꯗꯥꯏꯗ ꯁꯣꯏꯈꯤꯒꯗꯒꯦ ꯈꯟꯖꯗꯨꯅ ꯅꯨꯃꯤꯠ ꯈꯨꯗꯤꯡꯒꯤ ꯁꯦꯟꯅꯖꯗꯨꯅ ꯃꯊꯧ ꯑꯃ ꯑꯣꯏꯔꯤꯕ ꯃꯄꯨ ꯃꯕꯦꯟ, ꯃꯃꯥ ꯃꯄꯥ ꯀꯌꯥꯅ ꯃꯈꯣꯏꯕꯨ ꯃꯄꯨꯡ ꯐꯥꯕ ꯃꯤ ꯑꯃ ꯑꯣꯏꯅꯅꯕ ꯍꯣꯠꯅꯕꯗ ꯀꯌꯥꯗ ꯋꯥꯅ ꯆꯍꯤ ꯀꯌꯥ ꯆꯪꯅ ꯈꯧꯔꯥꯡꯅ ꯉꯥꯏꯖꯔꯤꯕ, ꯉꯥꯏꯅ ꯉꯥꯏꯅ ꯄꯨꯟꯁꯤ ꯀꯌꯥꯁꯨ ꯍꯧꯈꯤꯕ ꯌꯥꯎꯔꯤꯕꯅꯤ꯫ ꯃꯔꯜ ꯃꯊꯨꯝꯅ ꯆꯤꯡꯃꯨꯛ ꯋꯥꯡꯅ ꯄꯩꯗꯨꯅ ꯂꯩꯔꯤꯕ, ꯆꯥꯔꯣꯜ ꯁꯨꯔꯣꯜ ꯀꯌꯥꯅ ꯆꯥꯕꯗ ꯂꯣꯏꯕ ꯉꯝꯂꯔꯣꯏꯗꯕ, ꯃꯇꯤꯛ ꯃꯉꯥꯜ ꯂꯩꯕ ꯃꯤꯑꯣꯏ ꯀꯌꯥꯁꯨ ꯀꯠꯊꯣꯛ ꯄꯤꯊꯣꯛꯄ ꯌꯥꯎꯗꯅ ꯑꯩꯈꯣꯏꯒꯤ ꯏꯔꯛꯇ ꯍꯤꯡꯂꯤꯕꯅꯤ꯫ ꯂꯥꯏꯔꯤꯛ ꯂꯥꯏꯁꯨ ꯍꯩꯕꯗ ꯐꯤꯗꯝ ꯅꯐꯝ ꯑꯣꯏꯔꯤꯕ, ꯃꯤꯌꯥꯝꯅ ꯏꯀꯥꯏ ꯈꯨꯝꯅꯔꯤꯕ, ꯂꯩꯉꯥꯛꯀꯤ ꯂꯣꯏꯁꯪ ꯀꯌꯥꯗ ꯑꯆꯧꯕ ꯐꯝ ꯀꯌꯥꯗ ꯁꯤꯟꯐꯝ ꯀꯌꯥ ꯄꯥꯡꯂꯤꯕ, ꯊꯥ ꯈꯨꯗꯤꯡꯒꯤ ꯌꯥꯝꯂꯕ ꯁꯦꯟꯐꯝ ꯀꯌꯥ ꯇꯧꯖꯃꯜ ꯐꯪꯗꯨꯅ ꯑꯣꯏ ꯌꯦꯠ ꯇꯨꯡ ꯃꯥꯡ ꯌꯦꯡꯕꯗ ꯑꯋꯥꯠꯄ ꯍꯥꯏꯕꯗꯨ ꯎꯗ꯭ꯔꯕ ꯀꯌꯥꯁꯨ ꯃꯤꯑꯣꯏ ꯂꯛꯇ ꯀꯠꯊꯣꯛꯄꯒꯤ ꯋꯥꯈꯜ ꯃꯃꯤ ꯃꯆꯦꯠ ꯑꯃꯠꯇ ꯇꯥꯗꯕ ꯃꯤꯑꯣꯏꯁꯨ ꯂꯩꯔꯤꯕꯅꯤ꯫ ꯁꯨꯒꯟꯕ, ꯂꯥꯏꯔꯕ, ꯆꯥꯒꯟꯕ, ꯌꯥꯡꯒꯪꯕ, ꯅꯣꯡ ꯍꯦꯛ ꯉꯥꯟꯕꯗꯒꯤ ꯅꯨꯃꯤꯠ ꯇꯥꯕ ꯐꯥꯎꯕ ꯆꯣꯛꯊꯕ ꯅꯥꯏꯗꯅ ꯑꯋꯥꯕ ꯍꯥꯏꯕ ꯃꯆꯦꯠ ꯑꯃꯠꯇ ꯎꯠꯇꯅ ꯃꯆꯥ ꯃꯁꯨꯒꯤ ꯋꯥꯠꯇꯅꯕ ꯍꯥꯏꯗꯨꯅ ꯄꯨꯟꯁꯤ ꯁꯤꯟꯊꯥ ꯄꯥꯡꯗꯨꯅ ꯍꯔꯥꯎꯅ ꯃꯃꯣꯟ ꯅꯣꯛꯇꯨꯅ ꯍꯤꯡꯖꯕ ꯃꯤꯑꯣꯏ ꯀꯌꯥꯁꯨ ꯂꯩꯔꯤꯕꯅꯤ꯫ ꯂꯩꯕꯥꯛꯀꯤ ꯂꯨꯆꯤꯡ ꯄꯨꯔꯦꯜ ꯑꯣꯏꯗꯨꯅ, ꯐꯝꯅꯥꯏꯕ ꯀꯌꯥ ꯑꯣꯏꯗꯨꯅ, ꯁꯅꯥ ꯂꯨꯄꯥꯅ ꯆꯤꯡꯃꯨꯛ ꯋꯥꯡꯅ ꯄꯩꯗꯨꯅ, ꯂꯧ ꯏꯪꯈꯣꯜꯒꯤ ꯃꯄꯨ ꯑꯣꯏꯗꯨꯅ, ꯂꯩꯉꯥꯛꯀꯤ ꯐꯝ ꯑꯆꯧꯕ ꯄꯥꯏꯗꯨꯅ, ꯂꯧꯁꯤꯡꯒꯤ ꯀꯣꯛꯂꯦꯟ ꯑꯣꯏꯗꯨꯅ, ꯀꯟꯕꯗ ꯃꯄꯥ ꯂꯩꯇ꯭ꯔꯕ, ꯅꯨꯡꯉꯥꯏꯕꯗ ꯃꯇꯣꯟ ꯂꯣꯝꯂꯕ, ꯑꯋꯥꯠꯄ ꯍꯥꯏꯕꯗꯨ ꯃꯆꯦꯠ ꯑꯃꯠꯇ ꯌꯥꯎꯗ꯭ꯔꯕ, ꯀꯌꯥ ꯑꯃ ꯑꯃꯔꯣꯝꯗꯅ ꯁꯦꯠꯄ ꯆꯥꯕ ꯃꯅꯤꯡ ꯊꯨꯡꯗ꯭ꯔꯕ, ꯅꯤꯡꯖꯕ ꯈꯨꯗꯤꯡ ꯃꯥꯏꯊꯤꯔꯦ ꯈꯟꯖꯕ, ꯑꯋꯥꯕꯅ ꯃꯁꯔꯨꯛ ꯑꯣꯏꯖꯕ ꯄꯨꯟꯁꯤ ꯀꯌꯥ ꯑꯩꯈꯣꯏ ꯃꯤꯑꯣꯏꯕꯅ ꯁꯃꯥꯖꯁꯤꯗ ꯄꯨꯟꯅ ꯍꯤꯡꯃꯤꯟꯅꯔꯤꯕꯅꯤ꯫ ꯃꯥꯒꯤ ꯃꯥꯒꯤꯗ ꯈꯟꯕ, ꯃꯤꯒꯤ ꯈꯟꯗ꯭ꯔꯕ ꯇꯥꯏꯕꯪꯁꯤꯗ ꯄꯨꯟꯁꯤꯒꯤ ꯑꯔꯣꯏꯕ ꯈꯣꯡꯆꯠꯇ ꯀꯔꯤ ꯄꯨꯒꯅꯤ? ꯑꯗꯣꯝꯒꯤ ꯂꯣꯀꯦꯜ ꯑꯉꯣꯝ, ꯇꯧꯕꯨꯜ ꯃꯈꯥ ꯂꯩꯀꯥꯏ, ꯋꯥꯔꯗ ꯅꯝꯕꯔ 6꯫ ꯃꯈꯥ ꯇꯥꯔꯛꯄ ꯑꯇꯣꯞꯄ ꯄꯥꯎ ꯑꯃꯗꯁꯨ, ꯀꯤꯁꯣꯔ ꯆꯥꯟ ꯑꯃꯁꯨꯡ ꯀꯟꯍꯩꯌꯥ ꯂꯥꯜꯅ ꯁꯦꯗꯤꯁꯟ ꯂꯣꯒꯤ ꯃꯇꯥꯡꯗ ꯁꯨꯄ꯭ꯔꯤꯝ ꯀꯣꯔꯠꯇ ꯄꯤꯇꯤꯁꯟ ꯐꯥꯏꯜ ꯇꯧꯈ꯭ꯔꯦ꯫ ꯁꯦꯗꯤꯁꯟ ꯂꯣ ꯁꯤꯡꯅꯔꯛꯄ ꯑꯁꯤꯒꯤ ꯃꯇꯥꯡꯗ ꯁꯦꯟꯇꯔꯅ ꯃꯠ ꯄꯤꯔꯛꯅꯕ ꯁꯨꯄ꯭ꯔꯤꯝ ꯀꯣꯔꯠꯅ ꯈꯪꯍꯟꯈ꯭ꯔꯦ꯫ ꯏꯟꯗꯤꯌꯥꯗ ꯁꯦꯗꯤꯁꯟ ꯂꯣ ꯑꯁꯤ ꯀꯟꯁꯇꯤꯇ꯭ꯌꯨꯁꯟꯗ ꯌꯥꯐꯝ ꯊꯣꯛꯇꯦ ꯍꯥꯏꯅ ꯃꯅꯤꯄꯨꯔꯗꯒꯤ ꯖꯔꯅꯦꯂꯤꯁ ꯀꯤꯁꯣꯔ ꯆꯥꯟ ꯋꯥꯡꯈꯦꯝꯆꯥ ꯑꯃꯁꯨꯡ ꯁꯠꯇꯤꯁꯒꯔꯗꯒꯤ ꯀꯟꯍꯩꯌꯥ ꯂꯥꯜ ꯁꯨꯛꯂꯥꯅ ꯊꯥꯔꯛꯄ ꯄꯤꯇꯤꯁꯟ ꯑꯃꯒꯤ ꯃꯇꯥꯡꯗ ꯁꯦꯟꯇꯔꯗ ꯄꯥꯎꯈꯨꯝ ꯄꯤꯔꯛꯅꯕ ꯁꯨꯄ꯭ꯔꯤꯝ ꯀꯣꯔꯠꯅ ꯈꯪꯍꯟꯈ꯭ꯔꯦ꯫ ꯖꯁꯇꯤꯁ UU Lalit, justice Indira Banerjee ꯑꯃꯁꯨꯡ ꯖꯁꯇꯤꯁ KMJ Joseph ꯕꯦꯟꯁꯅ ꯁꯦꯗꯤꯁꯟꯒꯤ ꯀ꯭ꯔꯥꯏꯝ ꯇꯧꯔꯛꯄꯗ ꯆꯩꯔꯥꯛ ꯄꯤꯔꯤꯕ ꯏꯟꯗꯤꯌꯟ ꯄꯦꯅꯦꯜ ꯀꯣꯗ 1860ꯒꯤ ꯁꯦꯛꯁꯟ 128Aꯕꯨ ꯁꯤꯡꯅꯈꯤꯕ ꯄꯤꯇꯤꯁꯟ ꯑꯗꯨ ꯉꯁꯤ ꯍꯤꯌꯥꯔꯤꯡ ꯆꯠꯊꯈꯤ꯫ ꯃꯅꯤꯄꯨꯔꯒꯤ ꯖꯔꯅꯦꯂꯤꯁ ꯀꯤꯁꯣꯔ ꯆꯥꯟ ꯋꯥꯡꯈꯦꯝꯆꯥ ꯑꯃꯁꯨꯡ ꯁꯠꯇꯤꯁꯒꯔꯒꯤ ꯖꯔꯅꯦꯂꯤꯁ ꯀꯟꯍꯩꯌꯥ ꯂꯥꯜ ꯁꯨꯛꯂꯥꯅ ꯃꯈꯣꯏꯒꯤ ꯄꯤꯇꯤꯁꯟ ꯑꯗꯨꯗ ꯁꯦꯛꯁꯟ 124A ꯑꯁꯤ ꯀꯟꯁꯇꯤꯇ꯭ꯌꯨꯁꯟꯒꯤ ꯋꯥꯡꯃꯗ ꯂꯩꯕ ꯑꯃꯅꯤ ꯍꯥꯏꯅ ꯂꯥꯎꯊꯣꯛꯄꯤꯅꯕ ꯁꯤꯡꯅꯔꯛꯈꯤꯕꯅꯤ꯫ ꯄꯤꯇꯤꯁꯟ ꯑꯗꯨꯅ ꯁꯦꯛꯁꯟ 124 ꯑꯁꯤ ꯏꯟꯗꯤꯌꯟ ꯀꯟꯁꯇꯤꯇ꯭ꯌꯨꯁꯟꯒꯤ ꯑꯥꯔꯇꯤꯀꯜ 19, ꯀ꯭ꯂꯣꯖ A, clause 1ꯅ ꯄꯤꯔꯤꯕ fundamental right of freedom of speech ꯑꯃꯁꯨꯡ ꯑꯦꯛꯁꯄ꯭ꯔꯦꯁꯄꯨ ꯐꯥꯖꯤꯟꯗꯨꯅ ꯊꯝꯕꯅꯤ ꯍꯥꯏꯈꯤ꯫ ꯄꯦꯇꯤꯁꯅꯔꯁꯤꯡ ꯑꯁꯤꯅ ꯀ꯭ꯂꯦꯝ ꯇꯧꯈꯤꯕ ꯋꯥꯐꯝꯗ ꯋꯥꯐꯝ ꯑꯁꯤ ꯃꯈꯣꯏ ꯃꯈꯣꯏꯒꯤ ꯁ꯭ꯇꯦꯠ ꯒꯚꯔꯟꯃꯦꯟꯠ ꯑꯃꯁꯨꯡ ꯁꯦꯟꯇ꯭ꯔꯦꯜ ꯒꯚꯔꯟꯃꯦꯟꯠꯀꯤ ꯃꯊꯛꯇꯅꯤ꯫ ꯃꯈꯣꯏꯕꯨ ꯁꯣꯁꯤꯌꯦꯜ ꯃꯤꯗꯤꯌꯥꯗ ꯋꯥꯐꯝ ꯐꯣꯡꯗꯣꯛꯂꯨꯕ ꯑꯃꯁꯨꯡ ꯑꯌꯦꯛꯄ ꯂꯥꯏ ꯊꯥꯒꯠꯂꯨꯕꯒꯤꯗꯃꯛ ꯁꯦꯗꯤꯁꯟꯒꯤ ꯃꯔꯥꯜꯗ IPCꯒꯤ ꯁꯦꯛꯁꯟ 124Aꯒꯤ ꯃꯈꯥꯗ ꯇꯣꯉꯥꯟ ꯇꯣꯉꯥꯟꯕ FIR ꯄꯥꯟꯗꯨꯅ ꯐꯥꯈꯤꯕꯅꯤ꯫ IPCꯒꯤ ꯁꯦꯛꯁꯟ 124A ꯑꯁꯤ ꯏꯪ 1962ꯗꯒꯤ ꯍꯧꯔꯒ ꯇꯣꯉꯥꯟ ꯇꯣꯉꯥꯟꯕ ꯊꯧꯗꯣꯛꯁꯤꯡꯗ ꯂꯥꯟꯅ ꯁꯤꯖꯤꯟꯅꯕ ꯍꯧꯔꯛꯈꯤ꯫ ꯑꯥꯏꯟꯕꯨ ꯂꯥꯟꯅ ꯁꯤꯖꯤꯟꯅꯕ ꯑꯁꯤ ꯑꯥꯏꯟ ꯑꯁꯤ ꯂꯩꯍꯟꯕꯗ ꯃꯊꯧ ꯇꯥꯔꯤꯕ꯭ꯔꯥ ꯍꯥꯏꯕꯒꯤ ꯋꯥꯐꯝ ꯂꯥꯛꯂꯦ꯫ ꯃꯗꯨꯅ ꯍꯧꯖꯤꯛ ꯂꯩꯔꯤꯕ ꯑꯥꯏꯟ ꯀꯌꯥꯒꯤ ꯆꯠꯅ ꯀꯥꯡꯂꯣꯟ ꯇꯝꯕ ꯉꯝꯍꯟꯗ꯭ꯔꯦ ꯍꯥꯏꯔꯤ꯫ ꯃꯥꯂꯦꯝꯒꯤ ꯑꯣꯏꯅ ꯁꯦꯗꯤꯁꯟꯒꯤ ꯁꯦꯛꯁꯟ ꯑꯁꯤ ꯂꯣꯏꯂꯝ ꯂꯩꯉꯥꯛ ꯂꯣꯏꯈ꯭ꯔꯕ ꯃꯇꯨꯡꯗ ꯇꯣꯉꯥꯟ ꯇꯣꯉꯥꯟꯕ ꯂꯩꯕꯥꯛꯁꯤꯡꯅ ꯁꯤꯖꯤꯟꯅꯈꯤꯗ꯭ꯔꯦ꯫ ꯏꯟꯗꯤꯌꯟ ꯗꯦꯃꯣꯀ꯭ꯔꯦꯁꯤꯅꯤ ꯍꯥꯏꯔꯒ ꯈ꯭ꯋꯥꯏꯗꯒꯤ ꯇꯝꯊꯤꯕ ꯗꯦꯃꯣꯀ꯭ꯔꯦꯁꯤꯒꯤ ꯃꯁꯛ ꯊꯤꯍꯟꯒꯗꯕ ꯑꯥꯏꯟ ꯑꯁꯤ ꯀꯥꯟꯅꯗꯕ ꯃꯑꯣꯡꯗ ꯁꯤꯖꯤꯟꯅꯔꯦ꯫ ꯁꯦꯛꯁꯟ ꯑꯁꯤꯅ ꯃꯤ ꯑꯃꯒꯤ ꯗꯦꯃꯣꯀ꯭ꯔꯦꯇꯤꯛ ꯐ꯭ꯔꯤꯗꯝꯗ ꯐꯥꯖꯤꯟ ꯄꯨꯟꯁꯤꯟꯗꯨꯅ ꯆꯩꯔꯥꯛ ꯄꯤꯔꯦ ꯍꯥꯏꯔꯦ꯫ ꯏꯪ 1962ꯗ ꯀꯦꯗꯔꯅꯥꯊ ꯁꯤꯡ ꯑꯃꯁꯨꯡ ꯕꯤꯍꯥꯔ ꯒꯚꯔꯟꯃꯦꯟꯠꯅ ꯆꯠꯊꯈꯤꯕ ꯀꯦꯁ ꯑꯃ ꯅꯤꯡꯁꯤꯡꯂꯗꯨꯅ ꯍꯧꯈꯤꯕ ꯆꯍꯤ 60ꯔꯣꯝ ꯑꯁꯤꯗ ꯀꯣꯔꯠꯅ ꯑꯁꯣꯏꯕ ꯑꯁꯤ ꯆꯨꯝꯊꯣꯛꯂꯝꯕ ꯌꯥꯕꯅꯤ꯫ ꯑꯗꯨꯕꯨ ꯉꯁꯤ ꯐꯥꯎꯕ ꯆꯨꯝꯊꯣꯛꯇꯅ ꯂꯩꯔꯤ ꯍꯥꯏꯅꯁꯨ ꯄꯤꯇꯤꯁꯟ ꯑꯗꯨꯗ ꯍꯥꯏꯔꯦ꯫ ꯃꯔꯛ ꯑꯁꯤꯗ ꯂꯦꯞꯄ ꯂꯩꯇꯅ ꯍꯦꯟꯒꯠꯂꯛꯄ ꯃꯔꯛꯇ ꯃꯅꯤꯄꯨꯔꯗ ꯉꯁꯤ ꯅꯧꯅ ꯃꯤꯑꯣꯏ 319 ꯄꯣꯖꯤꯇꯤꯚ ꯑꯣꯏꯕ ꯊꯦꯡꯅꯈ꯭ꯔꯦ꯫ ꯂꯣꯏꯅꯅ ꯃꯤꯑꯣꯏ ꯃꯉꯥꯅ ꯂꯥꯏꯆꯠ ꯑꯁꯤꯗꯒꯤ ꯁꯤꯈ꯭ꯔꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫